ꯀꯩ ꯅꯨꯃꯤꯠ ꯂꯥꯛꯏꯅꯣ? ꯑꯩꯁꯤ ꯉꯔꯥꯡ ꯐ꯭ꯂꯥꯏꯠꯇ ꯇꯣꯡꯉꯕꯅꯤ꯫ ꯑꯗꯨ ꯑꯩ ꯖꯤꯔꯤꯗ ꯂꯥꯛꯄꯅꯤ꯫ ꯑꯗꯨ ꯉꯔꯥꯡꯁꯤ ꯃꯦꯝ, ꯑꯩ ꯄꯨꯡ ꯑꯥꯗꯒꯤ ꯇꯧꯕꯗ ꯑꯩ ꯌꯨꯝꯗ ꯑꯍꯤꯡꯒꯤ ꯄꯨꯡ 8:30ꯗ ꯂꯥꯛꯄꯅꯤ꯫ ꯑꯗꯨ 8:30ꯗ ꯂꯥꯛꯈꯤꯕꯗꯩꯅ ꯉꯔꯥꯡ ꯄꯨꯡ 10:30, 11 ꯑꯗꯨꯋꯥꯏ ꯊꯨꯡꯉꯒ ꯉꯁꯤ ꯑꯌꯨꯛꯀꯤ ꯄꯨꯡ 9:30ꯒꯤ ꯑꯗꯨꯋꯥꯏꯗ ꯑꯩ ꯄꯜꯂꯕꯅꯤ꯫ ꯑꯗꯨ ꯉꯔꯥꯡ ꯑꯩ ꯁꯤꯒꯤ ꯖꯤꯔꯤꯕꯥꯝꯗꯤ ꯏꯔꯥꯡꯁꯤ ꯃꯇꯥꯡꯗ ꯂꯥꯛꯄꯅꯤ꯫ ꯑꯗꯨ ꯁꯤꯒꯨꯝꯕ ꯃꯔꯝ ꯆꯥꯗꯕ ꯏꯔꯥꯡ ꯏꯍꯧ ꯁꯥꯁꯟꯁꯦ ꯂꯥꯂꯣꯡꯁꯤ ꯇꯧꯒꯅꯨ꯫ ꯌꯥꯒꯗꯤ ꯃꯌꯥꯝꯁꯤꯡꯁꯤꯅ, ꯄ꯭ꯔꯖꯥꯁꯤꯡꯁꯤꯅ, ꯏꯃꯥ ꯏꯕꯦꯟꯁꯤꯡꯁꯤ, ꯏꯆꯤꯟ ꯏꯅꯥꯎꯁꯤꯡꯁꯤꯅ ꯌꯥꯒꯗꯤ ꯑꯝꯇꯪ ꯅꯦꯝꯍꯟꯕꯤꯌꯨ, ꯏꯔꯥꯡꯁꯤ ꯇꯣꯛꯍꯟꯕꯤꯌꯨ, ꯂꯦꯞꯍꯟꯕꯤꯌꯨ꯫ ꯑꯗꯨꯒ ꯁꯤꯒꯨꯝꯕ ꯃꯔꯝ ꯆꯥꯗꯕꯁꯤ ꯇꯧꯕꯤꯒꯅꯨ꯫ ꯃꯅꯤꯄꯨꯔ ꯆꯥꯎꯈꯠ ꯈꯨꯟꯅꯥꯏ ꯊꯧꯔꯥꯡꯒꯤꯗꯃꯛꯇ ꯍꯥꯏꯗꯤ ꯄꯨꯔꯛꯄ ꯉꯝꯃꯤ꯫ ꯃꯅꯤꯄꯨꯔꯁꯦ ꯏꯪꯅ ꯆꯤꯛꯅ ꯁꯥꯟꯇꯤ ꯃꯔꯥꯡ ꯆꯦꯠꯅ ꯄꯥꯟꯕ ꯌꯥꯅꯕꯒꯤꯗꯃꯛꯇ ꯑꯩꯈꯣꯏꯒꯤ ꯍꯥꯏꯕꯗꯤ ꯇꯦꯔꯣꯔꯤꯖꯝꯅ ꯍꯥꯟꯅꯒꯤ ꯃꯔꯥꯡ ꯆꯦꯠꯅ ꯄꯥꯟꯕ ꯌꯥꯅ ꯄꯨꯔꯛꯑꯒ ꯁꯤꯜꯂꯝꯃꯤꯕ ꯇꯧꯔꯝꯕ ꯁꯥꯟꯇꯤꯗ ꯂꯩꯍꯟꯕ ꯑꯗꯨꯝꯕꯅ ꯂꯩꯍꯟꯕ ꯌꯥꯅꯕꯒꯤ ꯃꯑꯣꯡꯗ ꯃꯌꯥꯝꯅ ꯑꯃꯨꯛꯇꯪ ꯒꯨꯡ ꯂꯥꯎꯅ ꯏꯍꯧꯁꯦ ꯍꯧꯃꯤꯟꯅꯔꯒ ꯀꯔꯤ ꯇꯧꯁꯤꯒꯦ ꯍꯥꯏꯕꯔꯣꯝꯗ ꯑꯩꯈꯣꯏ ꯖꯤꯔꯤꯁꯦ, ꯃꯅꯤꯄꯨꯔꯁꯦ ꯑꯝꯇ ꯁꯥꯟꯇꯤꯗ ꯂꯩꯍꯟꯁꯦ, ꯁꯥꯟꯇꯤꯗ ꯍꯟꯖꯤꯜꯍꯟꯁꯦ ꯍꯥꯏꯅ ꯍꯟꯖꯤꯜꯍꯟꯕꯒꯤ ꯃꯑꯣꯡꯗ ꯑꯝꯇ ꯍꯟꯖꯤꯜꯍꯟꯅꯕ ꯇꯧꯃꯤꯟꯅꯁꯦꯒ ꯑꯩ ꯇꯦꯟꯖꯅ ꯊꯝꯕ ꯇꯦꯟꯖꯒꯦ꯫